ꯀꯪꯂꯩꯄꯥꯛꯀꯤ ꯃꯩꯔꯥꯗꯒꯤ ꯑꯍꯥꯟꯕꯗ ꯆꯨꯔꯆꯥꯟꯄꯨꯔꯒꯤ ꯆꯤꯡꯒꯤ ꯃꯐꯝ ꯈꯔꯗ ꯃ꯭ꯌꯥꯟꯃꯥꯔꯒꯤ ꯂꯩꯍꯣꯜꯂꯨꯞ PDFꯀꯤ ꯀꯦꯝꯞ ꯀꯌꯥ ꯁꯥꯗꯨꯅ ꯂꯩꯔꯕ꯭ꯔꯥ ꯍꯥꯏꯕꯒꯤ ꯆꯤꯡꯅꯕ ꯂꯩꯔꯤ꯫ ꯀꯨꯀꯤ ꯃꯤꯂꯤꯇꯦꯟꯠꯁꯤꯡꯒꯤ ꯑꯆꯧꯕ ꯃꯀꯣꯜ ꯑꯃ ꯑꯣꯏꯅ ꯂꯩꯔꯤꯕ ꯖꯤꯔꯤꯕꯥꯝ ꯑꯃꯗꯤ ꯐꯦꯔꯖꯣꯜ ꯗꯤꯁꯇ꯭ꯔꯤꯛꯀꯤ ꯂꯣꯟꯅꯕ ꯆꯤꯡꯒꯤ ꯁꯔꯨꯛ ꯌꯥꯎꯅ ꯃꯐꯝ ꯈꯔꯗ ꯌꯨꯝꯊꯪꯅꯔꯤꯕ ꯃ꯭ꯌꯥꯟꯃꯥꯔꯗꯒꯤ ꯆꯪꯁꯤꯜꯂꯛꯄ ꯃ꯭ꯌꯥꯟꯃꯥꯔꯒꯤ ꯁꯛꯇꯤ ꯂꯩꯔꯕ ꯂꯩꯍꯣꯜꯂꯨꯞ ꯑꯃ ꯑꯣꯏꯔꯤꯕ ꯄꯤꯄꯜ ꯗꯤꯐꯦꯟꯁ ꯐꯣꯔꯁ, PDFꯀꯤ ꯂꯥꯟꯃꯤꯁꯤꯡꯒꯤ ꯑꯣꯏꯕ ꯑꯆꯧꯕ ꯀꯦꯝꯞ ꯑꯃ ꯁꯥꯗꯨꯅ ꯂꯩꯔꯕ꯭ꯔꯥ ꯍꯥꯏꯕꯒꯤ ꯑꯆꯧꯕ ꯆꯤꯡꯅꯕ ꯑꯃ ꯂꯩꯔꯦ ꯍꯥꯏꯔꯤ꯫ ꯍꯧꯖꯤꯛ ꯂꯝꯗꯝ ꯑꯁꯤꯗ ꯊꯣꯛꯂꯤꯕ ꯊꯥ 19ꯒꯤ ꯐꯥꯖꯤꯜꯂꯛꯂꯕ ꯀꯥꯡꯂꯨꯞ ꯑꯅꯤꯒꯤ ꯁꯥꯊꯤꯔꯕ ꯂꯥꯜ ꯑꯁꯤꯗ ꯃ꯭ꯌꯥꯟꯃꯥꯔꯗꯒꯤ PDFꯀꯤ ꯑꯐꯕ ꯃꯈꯜꯒꯤ ꯈꯨꯠꯁꯨ ꯈꯨꯠꯂꯥꯏꯁꯤꯡ ꯄꯥꯏꯕ ꯂꯥꯟꯃꯤꯁꯤꯡ ꯆꯪꯁꯤꯜꯂꯛꯇꯨꯅ ꯌꯦꯜꯍꯧꯃꯤ ꯑꯣꯏꯔꯤꯕ ꯃꯩꯇꯩꯁꯤꯡꯒꯤ ꯃꯊꯛꯇ ꯀꯨꯀꯤꯖꯧꯁꯤꯡꯅ ꯂꯥꯟꯗꯥꯔꯛꯂꯤꯕꯁꯤꯗ PDFꯀꯤ ꯂꯥꯟꯃꯤꯁꯤꯡꯁꯨ ꯌꯥꯎꯁꯤꯜꯂꯛꯀꯗ꯭ꯔꯥ ꯍꯥꯏꯕꯒꯤ ꯆꯤꯡꯅꯕ ꯑꯃ ꯂꯩꯔꯦ ꯍꯥꯏꯔꯤ꯫ ꯄꯥꯎꯒꯤ ꯁꯣꯔꯁ ꯑꯁꯤꯅ ꯍꯥꯏꯔꯤꯕꯗꯤ, ꯍꯧꯖꯤꯛ ꯆꯨꯔꯆꯥꯟꯄꯨꯔ ꯗꯤꯁꯇ꯭ꯔꯤꯛꯀꯤ ꯇꯣꯉꯥꯟ ꯇꯣꯉꯥꯟꯕ ꯆꯤꯡꯒꯤ ꯁꯔꯨꯛꯁꯤꯡꯗ ꯍꯥꯟꯅ ꯂꯩꯔꯝꯗꯕ ꯀꯦꯝꯞ ꯈꯔ ꯍꯟꯗꯛ ꯒꯨꯒꯜ ꯃꯦꯞꯇ ꯌꯦꯡꯕ ꯃꯇꯝꯗ ꯂꯥꯜꯍꯧꯕꯁꯤꯡꯅ ꯂꯩꯕ ꯑꯅꯧꯕ ꯀꯦꯝꯞ ꯀꯌꯥ ꯎꯕ ꯐꯪꯕꯒ ꯂꯣꯏꯅꯅ PDF ꯑꯣꯏꯒꯅꯤ ꯍꯥꯏꯅ ꯆꯤꯡꯅꯕ ꯑꯐꯕ ꯃꯈꯜꯒꯤ ꯈꯨꯠꯂꯥꯏ ꯄꯥꯏꯕ ꯃꯤꯑꯣꯏꯁꯤꯡꯅ ꯂꯥꯟꯃꯤꯁꯤꯡꯒꯤ ꯐꯤꯖꯣꯜ ꯁꯦꯠꯇꯨꯅ ꯂꯩꯕ ꯑꯃꯗꯤ ꯆꯠꯊꯣꯛ ꯆꯠꯁꯤꯟ ꯇꯧꯕ ꯎꯕ ꯐꯪꯂꯦ ꯍꯥꯏꯔꯦꯅꯁꯨ ꯄꯥꯎ ꯑꯁꯤꯗ ꯃꯈꯥ ꯇꯥꯅ ꯐꯣꯡꯗꯣꯔꯛꯂꯤ꯫ ꯑꯃꯔꯣꯝꯗꯅ, ꯊꯤꯡꯕꯒꯤ ꯊꯤꯡꯕ ꯃꯄꯨꯡ ꯐꯥꯅ ꯏꯟꯇꯔꯅꯦꯠ ꯊꯤꯡꯕꯅ ꯐꯔꯦ, ꯐꯣꯛꯁ꯫ ꯖꯤꯔꯤꯕꯥꯝ ꯗꯤꯁꯇ꯭ꯔꯤꯛꯀꯤ ꯕꯣꯔꯣꯕꯦꯀ꯭ꯔꯥ ꯁꯕ ꯗꯤꯕꯤꯖꯟꯒꯤ ꯃꯅꯨꯡ ꯆꯟꯕ ꯖꯀꯔꯥꯗꯣꯔꯗ ꯍꯟꯗꯛ ꯍꯃꯥꯔ ꯇꯦꯔꯣꯔꯤꯁꯠꯁꯤꯡꯅ ꯃꯤꯑꯣꯏꯕꯒꯤ ꯈꯨꯟꯅꯥꯏꯒꯤ ꯂꯤꯆꯠꯀꯤ ꯋꯥꯡꯃꯗ ꯆꯍꯤ ꯅꯧꯔꯤꯕ ꯑꯉꯥꯡꯁꯤꯡ ꯌꯥꯎꯅ ꯃꯤꯑꯣꯏ ꯀꯌꯥ ꯃꯤꯍꯥꯠ ꯊꯤꯅ ꯍꯥꯠꯈꯤꯕ ꯃꯇꯨꯡꯗ, ꯃꯅꯤꯄꯨꯔ ꯂꯩꯉꯥꯛꯀꯤ ꯍꯣꯝ ꯗꯤꯄꯥꯔꯠꯃꯦꯟꯠꯅ ꯊꯣꯛꯄ ꯑꯣꯔꯗꯔ ꯑꯃꯒꯤ ꯃꯇꯨꯡ ꯏꯟꯅ ꯃꯅꯤꯄꯨꯔ ꯇꯝꯄꯥꯛꯀꯤ ꯃꯐꯝꯁꯤꯡꯗ ꯏꯟꯇꯔꯅꯦꯠꯀꯤ ꯑꯊꯤꯡꯕ ꯊꯝꯗꯨꯅ ꯂꯥꯛꯄ ꯑꯗꯨ ꯊꯥ ꯑꯃ ꯍꯦꯟꯈ꯭ꯔꯦ꯫ ꯏꯟꯐꯣꯔꯃꯦꯁꯟ ꯇꯦꯛꯅꯣꯂꯣꯖꯤ, ITꯒꯤ ꯃꯇꯝꯁꯤꯗ ꯏꯟꯇꯔꯅꯦꯠ ꯍꯥꯏꯕꯁꯤ ꯃꯤꯄꯨꯝ ꯈꯨꯗꯤꯡꯃꯛꯇ ꯌꯥꯝꯅ ꯇꯉꯥꯏꯐꯗꯕ ꯄꯣꯠꯁꯛ ꯑꯃ ꯍꯥꯏꯕꯗꯨ ꯑꯣꯏꯔꯛꯄꯅ, ꯏꯟꯇꯔꯅꯦꯠ ꯏꯁ ꯏꯁꯦꯟꯁꯤꯌꯦꯜ ꯀꯃꯣꯗꯤꯇꯤꯁ ꯑꯃ ꯑꯣꯏꯅ ꯂꯧꯅꯔꯛꯂꯕ ꯃꯇꯝ ꯑꯁꯤꯗ ꯃꯅꯤꯄꯨꯔ ꯂꯩꯉꯥꯛꯅ ꯃꯇꯝ ꯁꯥꯡꯅ ꯏꯟꯇꯔꯅꯦꯠꯀꯤ ꯑꯊꯤꯡꯕ ꯊꯝꯂꯛꯄ ꯑꯁꯤꯅ ꯃꯤꯌꯥꯝꯗ ꯆꯥꯎꯅ ꯈꯨꯗꯣꯡꯆꯥꯗꯕ ꯃꯥꯌꯣꯛꯅꯔꯦ ꯍꯥꯏꯅ Federation of Civil Society Organisation, ꯐꯣꯛꯁ ꯃꯅꯤꯄꯨꯔꯅ ꯍꯥꯏꯔꯤ꯫ ꯐꯣꯛꯁꯀꯤ ꯁꯦꯀ꯭ꯔꯦꯇꯔꯤ ꯏꯟꯐꯣꯔꯃꯦꯁꯟ ꯑꯦꯟ ꯄꯕ꯭ꯂꯤꯛ ꯔꯤꯂꯦꯁꯟꯒꯤ ꯊꯧ ꯄꯨꯔꯤꯕ ꯅꯦꯔꯤꯁ ꯃꯉꯥꯅ ꯄ꯭ꯔꯦꯁ ꯊꯣꯛꯄ ꯆꯦꯔꯣꯜ ꯑꯁꯤꯅ ꯍꯥꯏꯔꯤꯕꯗꯤ, ꯃꯔꯨꯑꯣꯏꯅ ꯏꯟꯇꯔꯅꯦꯠ ꯁꯤꯖꯤꯟꯅꯗꯨꯅ ꯇꯣꯉꯥꯟ ꯇꯣꯉꯥꯟꯕ ꯁꯤꯟꯐꯝ ꯀꯌꯥꯗ ꯄ꯭ꯔꯣꯐꯦꯁꯅꯦꯜ ꯑꯣꯏꯅ ꯊꯕꯛ ꯇꯧꯔꯤꯕ ꯃꯤꯑꯣꯏꯁꯤꯡ ꯑꯃꯗꯤ ꯕꯤꯖꯤꯅꯦꯁ ꯏꯁꯇꯥꯕ꯭ꯂꯤꯁꯃꯦꯟꯠ ꯀꯌꯥ ꯃꯥꯔꯀꯦꯠ ꯗꯥꯎꯟ ꯆꯠꯇꯨꯅ ꯈꯨꯟꯅꯥꯏꯒꯤ ꯁꯦꯟꯃꯤꯠꯂꯣꯟꯗ ꯆꯥꯎꯅ ꯆꯩꯊꯦꯡ ꯄꯤꯔꯛꯂꯤ꯫ ꯅꯍꯥꯔꯣꯜ ꯀꯌꯥ ꯑꯃ ꯆꯥꯎꯅ ꯃꯥꯡꯍꯜꯂꯤ꯫ ꯆꯍꯤ 2 ꯃꯄꯨꯡ ꯐꯥꯖꯤꯜꯂꯛꯀꯗꯧꯔꯕ ꯂꯥꯜ ꯑꯁꯤꯅ ꯍꯥꯟꯅꯗꯒꯤ ꯍꯧꯅ ꯈꯨꯟꯅꯥꯏꯗꯒꯤ ꯁꯣꯁꯤꯌꯣ ꯏꯀꯣꯅꯣꯃꯤꯗ ꯆꯩꯊꯦꯡ ꯄꯤꯔꯤꯉꯩ ꯃꯔꯛꯇ ꯏꯟꯇꯔꯅꯦꯠꯀꯤ ꯑꯊꯤꯡꯕ ꯊꯝꯕ ꯑꯁꯤꯅ ꯑꯃꯨꯛꯀ ꯍꯦꯟꯅ ꯏꯀꯣꯅꯣꯃꯤꯗ ꯁꯣꯛꯍꯜꯂꯤ꯫ ꯍꯤꯔꯝ ꯀꯌꯥꯗ ꯀꯥꯏꯊꯔꯛꯂꯕ ꯐꯤꯕꯝ ꯑꯁꯤ ꯌꯦꯡꯗꯨꯅ ꯑꯃꯗꯤ ꯂꯩꯕꯥꯛ ꯃꯤꯌꯥꯝꯅ ꯃꯥꯌꯣꯛꯅꯔꯤꯕ ꯈꯨꯗꯣꯡꯆꯥꯗꯕꯁꯤꯡ ꯌꯦꯡꯗꯨꯅ ꯃꯅꯤꯄꯨꯔ ꯂꯩꯉꯥꯛꯅ ꯏꯟꯇꯔꯅꯦꯠꯀꯤ ꯑꯊꯤꯡꯕ ꯂꯧꯊꯣꯛꯇꯨꯅ ꯃꯤꯌꯥꯝꯗ ꯏꯟꯇꯔꯅꯦꯠ ꯁꯔꯚꯤꯁ ꯑꯊꯨꯕꯗ ꯄꯤꯅꯅꯕ ꯍꯣꯠꯅꯒꯗꯕꯅꯤ ꯍꯥꯏꯔꯤ꯫ ꯆꯦꯔꯣꯜ ꯑꯁꯤꯅ ꯍꯥꯏ, ꯏꯟꯇꯔꯅꯦꯠ ꯊꯤꯡꯗꯨꯅ ꯂꯩꯕꯥꯛꯀꯤ ꯂꯣ ꯑꯦꯟ ꯑꯣꯔꯗꯔ ꯉꯥꯛꯀꯅꯤ ꯍꯥꯏꯕꯒꯤ ꯋꯥꯈꯜꯂꯣꯟꯗ ꯏꯟꯇꯔꯅꯦꯠꯀꯤ ꯑꯊꯤꯡꯕ ꯊꯝꯕ ꯑꯣꯏꯕ ꯇꯥꯔꯒꯗꯤ ꯃꯇꯝꯒ ꯆꯨꯅꯗꯕ, ꯂꯩꯕꯥꯛ ꯉꯥꯛꯄ ꯍꯩꯇꯕ ꯑꯣꯏꯅ ꯇꯨꯡꯗ ꯂꯩꯉꯥꯛ ꯑꯁꯤꯕꯨ ꯊꯤꯅ ꯉꯥꯡꯅꯔꯛꯂꯣꯏ ꯍꯥꯏꯅꯤꯡꯉꯥꯏ ꯂꯩꯇꯦ꯫ ꯂꯩꯉꯥꯛꯀꯤ ꯊꯧꯑꯣꯡ ꯑꯁꯤꯅ ꯃꯤꯌꯥꯝꯗ ꯍꯦꯟꯅ ꯈꯣꯏꯔꯥꯡ ꯈꯣꯏꯁꯥꯎꯅꯔꯕ ꯑꯣꯏꯅ ꯊꯣꯛꯍꯜꯂꯤ꯫ ꯃꯗꯨꯅ ꯃꯅꯤꯄꯨꯔ ꯂꯩꯉꯥꯛꯀꯤ ꯃꯔꯤ ꯂꯩꯅꯕ ꯗꯤꯄꯥꯔꯠꯃꯦꯟꯠꯀꯤ ꯃꯐꯝꯗ ꯏꯟꯇꯔꯅꯦꯠꯀꯤ ꯑꯊꯤꯡꯕ ꯂꯧꯊꯣꯛꯅꯕ ꯐꯣꯛꯁꯀꯤ ꯃꯥꯏꯀꯩꯗꯒꯤ ꯍꯝꯕꯜ ꯑꯄꯤꯜ ꯇꯧꯔꯛꯂꯤ꯫ ꯆꯦꯔꯣꯜ ꯑꯁꯤꯅ ꯑꯔꯣꯏꯕꯗ ꯍꯥꯏꯔꯤꯕꯗꯤ, ꯏꯟꯇꯔꯅꯦꯠꯀꯤ ꯑꯊꯤꯡꯕ ꯂꯩꯅ ꯂꯩꯅ ꯆꯤꯡꯒꯤ ꯗꯤꯁꯇ꯭ꯔꯤꯛꯁꯤꯡꯗ ꯏꯟꯇꯔꯅꯦꯠ ꯁꯔꯚꯤꯁ ꯐꯪꯍꯟꯕꯒꯤ ꯇꯣꯉꯥꯟ ꯇꯣꯉꯥꯟꯕ ꯏꯁꯨ ꯑꯃ ꯑꯣꯏꯕ ꯃꯑꯣꯡꯗ ꯁꯥꯒꯠꯂꯛꯂꯣꯏ ꯍꯥꯏꯅꯤꯡꯉꯥꯏ ꯂꯩꯇꯦ꯫ ꯃꯤꯌꯥꯝ ꯃꯔꯛꯇ ꯄꯦꯟꯅꯔꯛꯇꯕ ꯍꯦꯟꯕꯗꯒꯤ ꯊꯤꯡꯕꯒꯤ ꯊꯤꯡꯕ ꯏꯟꯇꯔꯅꯦꯠ ꯑꯁꯤ ꯃꯇꯝ ꯆꯨꯞꯄꯒꯤ ꯑꯣꯏꯅ ꯄꯨꯝꯊꯤꯡ ꯊꯤꯡꯕꯤꯔꯣ ꯍꯥꯏꯕ ꯐꯥꯎꯕ ꯊꯣꯛꯂꯛꯂꯣꯏ ꯍꯥꯏꯔꯤ ꯍꯥꯏꯅꯁꯨ ꯄꯥꯎꯁꯤꯗ ꯃꯈꯥ ꯇꯥꯔꯤ꯫ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯔꯤ꯫ ꯑꯍꯥꯟꯕꯗ, ST ꯃꯍꯩꯔꯣꯏꯁꯤꯡꯒꯤ ꯁ꯭ꯀꯣꯂꯔꯁꯤꯞ ꯄꯤꯅꯕ ꯈꯣꯡꯖꯪ ꯃꯔꯝ ꯆꯥꯏ, TYCM꯫ ꯂꯝꯗꯝ ꯑꯁꯤꯗ ꯂꯩꯔꯤꯕ ꯁꯦꯗꯨꯜ ꯇ꯭ꯔꯥꯏꯕ ꯃꯍꯩꯔꯣꯏꯁꯤꯡꯒꯤ ꯄꯤꯊꯣꯛꯐꯝ ꯊꯣꯛꯄ ꯁ꯭ꯀꯣꯂꯔꯁꯤꯞꯀꯤ ꯁꯦꯟꯐꯝ ꯄꯤꯗꯅ ꯂꯩꯕꯒꯤ ꯃꯥꯌꯣꯛꯇ ꯑꯣꯜ ꯀꯣꯂꯦꯖ ꯁ꯭ꯇꯨꯗꯦꯟꯠ ꯌꯨꯅꯤꯌꯟ ꯏꯝꯐꯥꯜꯅ ꯇꯥꯜꯂꯤꯕ ꯗꯤꯃꯥꯟ ꯃꯔꯝ ꯆꯥꯕꯅ ꯆꯪꯁꯤꯜꯂꯛꯄ ꯈꯣꯡꯖꯪꯁꯤꯡꯗ ꯇ꯭ꯔꯥꯏꯕꯦꯜ ꯌꯨꯊ ꯀꯥꯎꯟꯁꯤꯜ ꯃꯅꯤꯄꯨꯔ, TYCMꯅ ꯃꯄꯨꯡ ꯐꯥꯅ ꯁꯧꯒꯠꯀꯅꯤ ꯍꯥꯏꯔꯤ꯫ TYCMꯅ ꯊꯥꯗꯣꯔꯛꯄ ꯆꯦꯔꯣꯜ ꯑꯃꯗ, ꯃꯅꯤꯄꯨꯔ ꯂꯩꯉꯥꯛꯅ ꯇ꯭ꯔꯥꯏꯕꯦꯜ ꯀꯝꯃꯨꯅꯤꯇꯤꯕꯨ ꯁꯦꯛꯇꯔ ꯀꯌꯥꯗ ꯃꯤꯔꯥꯏꯕꯒ ꯂꯣꯏꯅꯅ ꯃꯍꯩꯔꯣꯏꯁꯤꯡꯒꯤ ꯁ꯭ꯀꯣꯂꯔꯁꯤꯞ ꯄꯤꯗꯅ ꯂꯩꯕ ꯍꯥꯏꯕꯁꯤ ꯃꯍꯩꯔꯣꯏꯁꯤꯡꯒꯤ ꯍꯛ ꯃꯟꯕꯅꯤ꯫ ꯄꯨꯝꯅꯃꯛ ꯑꯁꯤꯒꯤ ꯃꯊꯛꯇ ꯇ꯭ꯔꯥꯏꯕꯦꯜꯁꯤꯡꯒꯤ ꯃꯔꯨꯑꯣꯏꯕ ꯏꯟꯁꯇꯤꯇ꯭ꯌꯨꯁꯟꯁꯤꯡ ꯑꯣꯏꯔꯤꯕ Tribal Affairs and Hills Department, Manipur State Council for Scheduled Tribe ꯑꯃꯗꯤ ꯇ꯭ꯔꯥꯏꯕꯦꯜ ꯔꯤꯁꯔꯆ ꯏꯟꯁꯇꯤꯇ꯭ꯌꯨꯠ ꯃꯊꯧ ꯅꯤꯡꯊꯤꯅ ꯄꯥꯡꯊꯣꯛꯄ ꯉꯝꯗꯅ ꯂꯩꯔꯤ꯫ ꯗꯤꯄꯥꯔꯠꯃꯦꯟꯠꯁꯤꯡ ꯑꯁꯤꯒꯤ ꯁ꯭ꯇꯥꯐꯁꯤꯡ ꯊꯕꯛꯇꯒꯤ ꯄꯣꯊꯥꯈꯤꯕ ꯀꯌꯥ ꯌꯥꯎꯔꯕꯁꯨ ꯃꯍꯨꯠ ꯍꯥꯞꯄꯤꯗꯕꯅ ꯑꯔꯩꯕ ꯁ꯭ꯇꯥꯐ ꯈꯔꯅ ꯊꯕꯛ ꯊꯧꯔꯝ ꯄꯥꯡꯊꯣꯛꯅꯕ ꯍꯣꯠꯅꯕꯗ ꯑꯋꯥꯕ ꯀꯌꯥ ꯃꯥꯌꯣꯛꯅꯔꯤ ꯍꯥꯏꯔꯤ꯫ ꯑꯁꯤꯒꯨꯝꯕ ꯐꯤꯕꯝ ꯑꯁꯤꯗ ꯇ꯭ꯔꯥꯏꯕꯦꯜ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯑꯃꯠꯇ ꯑꯣꯏꯅ ꯈꯨꯠꯁꯝꯅꯗꯨꯅ ꯇ꯭ꯔꯥꯏꯕꯦꯜ ꯃꯤꯌꯥꯝꯒꯤ ꯂꯩꯔꯤꯕ ꯑꯋꯥꯠ ꯑꯄꯥ ꯑꯃꯗꯤ ꯈꯨꯗꯣꯡꯆꯥꯗꯕꯁꯤꯡ ꯑꯁꯤ ꯀꯣꯛꯍꯟꯅꯅꯕ ꯃꯅꯤꯄꯨꯔ ꯂꯩꯉꯥꯛꯇ ꯄꯨꯟꯅ ꯇꯛꯁꯤꯟꯃꯤꯟꯅꯕ ꯃꯇꯝ ꯑꯣꯏꯔꯦ ꯍꯥꯏꯈꯤꯅꯁꯨ ꯄꯥꯎꯁꯤꯗ ꯄꯜꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯔꯨꯗꯥ ꯑꯦꯀꯥꯗꯃꯤ ꯊꯧꯕꯥꯜꯗ ꯁꯥꯏꯟꯁ ꯑꯦꯟ ꯑꯥꯔꯠꯁ ꯑꯃꯁꯨꯡ ꯀ꯭ꯔꯥꯐꯠꯁ ꯑꯦꯛꯖꯤꯕꯤꯁꯟ ꯄꯥꯡꯊꯣꯛꯈ꯭ꯔꯦ꯫ ꯔꯨꯗꯥ ꯑꯦꯀꯥꯗꯃꯤ ꯊꯧꯕꯥꯜꯅ ꯁꯤꯟꯗꯨꯅ ꯅꯨꯃꯤꯠ 2ꯅꯤ ꯆꯠꯊꯒꯗꯕ ꯃꯔꯤꯔꯛꯁꯨꯕ ꯁꯥꯏꯟꯁ ꯑꯃꯁꯨꯡ ꯑꯥꯔꯠꯁ ꯑꯦꯟ ꯀ꯭ꯔꯥꯐꯠꯁ ꯑꯦꯛꯖꯤꯕꯤꯁꯟ 2024ꯒꯤ ꯊꯧꯕꯥꯜ ꯀꯣꯂꯦꯖ ꯃꯌꯥꯗ ꯂꯩꯕ ꯁ꯭ꯀꯨꯜ ꯑꯁꯤꯒꯤ ꯀꯝꯄ꯭ꯂꯦꯛꯁꯇ ꯄꯥꯡꯊꯣꯛꯈ꯭ꯔꯦ꯫ ꯊꯧꯔꯝ ꯑꯗꯨꯗ ꯀꯣꯂꯦꯖ ꯗꯤꯕꯂꯞꯃꯦꯟꯠ ꯀꯥꯎꯟꯁꯤꯜ ꯃꯅꯤꯄꯨꯔ ꯌꯨꯅꯤꯚꯔꯁꯤꯇꯤꯒꯤ ꯗꯥꯏꯔꯦꯛꯇꯔ ꯄ꯭ꯔꯣꯐꯦꯁꯔ ꯑꯦꯟ ꯃꯣꯍꯤꯂꯥ ꯃꯤꯇꯩꯅ ꯑꯊꯣꯏꯕ ꯃꯤꯊꯨꯡ ꯑꯣꯏꯅ ꯁꯔꯨꯛ ꯌꯥꯈꯤ꯫ ꯊꯧꯔꯝꯒꯤ ꯑꯊꯣꯏꯕ ꯃꯤꯊꯨꯡꯂꯦꯟ ꯑꯦꯟ ꯃꯣꯍꯤꯂꯥꯜꯅ ꯔꯤꯕꯟ ꯀꯛꯂꯒ ꯅꯨꯃꯤꯠ ꯅꯤꯅꯤ ꯆꯠꯊꯒꯗꯧꯔꯤꯕ ꯑꯦꯛꯖꯤꯕꯤꯁꯟ ꯑꯗꯨ ꯍꯧꯗꯣꯛꯂꯗꯨꯅ ꯃꯍꯩꯔꯣꯏꯁꯤꯡꯅ ꯍꯥꯡꯂꯤꯕ ꯗꯤꯄꯥꯔꯠꯃꯦꯟꯠ ꯀꯌꯥꯒꯤ ꯁ꯭ꯇꯣꯜꯁꯤꯡ ꯀꯣꯏꯅ ꯆꯠꯇꯨꯅ ꯌꯦꯡꯁꯤꯟꯈꯤ꯫ ꯁ꯭ꯀꯨꯜ ꯑꯁꯤꯗ ꯇꯝꯂꯤꯕ ꯃꯍꯩꯔꯣꯏꯁꯤꯡꯅ ꯄꯨꯊꯣꯛꯄ ꯃꯈꯜ ꯃꯈꯥ ꯀꯌꯥꯒꯤ ꯏꯅꯣꯚꯦꯇꯤꯚ ꯑꯣꯏꯕ ꯁꯥꯏꯟꯁꯀꯤ ꯑꯣꯏꯕ ꯃꯣꯗꯦꯜ ꯀꯌꯥ ꯎꯠꯄ ꯁ꯭ꯇꯣꯜꯁꯤꯡꯒꯤ ꯃꯊꯛꯇ ꯔꯤꯂꯤꯐ ꯀꯦꯝꯞꯇ ꯂꯩꯔꯤꯕ ꯏꯟꯃꯦꯠꯁꯤꯡꯒꯤ ꯌꯥꯎꯅ ꯈꯨꯠꯅ ꯁꯥꯕ ꯈꯨꯠꯁꯥ ꯍꯩꯕꯒꯤ ꯄꯣꯠꯂꯝ ꯀꯌꯥꯁꯨ ꯄꯨꯊꯣꯛꯇꯨꯅ ꯎꯠꯈꯤ꯫ Indian Red Cross Society, IRCS Thoubal ꯕ꯭ꯔꯥꯟꯆꯀꯤ ꯇꯤꯝ ꯑꯃꯁꯨ ꯁ꯭ꯇꯣꯜ ꯍꯥꯡꯗꯨꯅ IRCS ꯀꯔꯤꯅꯣ ꯍꯥꯏꯕ ꯃꯤꯌꯥꯝꯅ ꯈꯪꯍꯟꯕꯒ ꯂꯣꯏꯅꯅ ꯃꯤꯌꯥꯝꯕꯨ ꯃꯇꯦꯡ ꯄꯥꯡꯈꯤ꯫ ꯈꯣꯡꯖꯣꯝꯗ ꯂꯩꯕ Doctor Pratita Charitable Hospital and Research Instituteꯅ ꯁꯤꯟꯗꯨꯅ ꯃꯐꯝ ꯑꯗꯨꯗ ꯂꯦꯝꯅ ꯑꯅꯥ ꯂꯥꯌꯦꯡꯕꯒꯤ ꯀꯦꯝꯞ ꯑꯃꯁꯨ ꯄꯥꯡꯊꯣꯛꯇꯨꯅ ꯃꯈꯜ ꯃꯈꯥ ꯀꯌꯥꯒꯤ ꯂꯥꯏꯅꯥ ꯂꯥꯌꯦꯡꯈꯤ ꯑꯃꯗꯤ ꯁ꯭ꯀꯣꯂꯦꯠ Eye Care and Contact Lens Clinic ꯊꯧꯕꯥꯜꯅꯁꯨ ꯂꯦꯝꯅ ꯃꯤꯠ ꯂꯥꯌꯦꯡꯕꯒꯤ ꯀꯦꯝꯞ ꯑꯃꯁꯨ ꯄꯥꯡꯊꯣꯛꯈꯤ ꯍꯥꯏꯅꯁꯨ ꯄꯥꯎ ꯑꯁꯤꯗ ꯃꯈꯥ ꯇꯥꯔꯤ꯫ ꯑꯦꯛꯖꯤꯕꯤꯁꯟ ꯑꯗꯨ ꯄꯥꯡꯊꯣꯛꯄꯒꯤ ꯃꯇꯥꯡꯗ ꯁ꯭ꯀꯨꯜ ꯑꯗꯨꯒꯤ ꯄ꯭ꯔꯤꯟꯁꯤꯄꯥꯜ ꯏꯟꯆꯥꯔꯖ ꯍꯩꯆ ꯁꯣꯃꯦꯟꯗ꯭ꯔꯣꯅ ꯐꯣꯡꯗꯣꯛꯈꯤꯕꯗ, ꯃꯍꯩ ꯇꯝꯂꯤꯕ ꯑꯉꯥꯡꯁꯤꯡ ꯑꯁꯤ ꯂꯩꯉꯥꯛꯀꯤ ꯊꯕꯛ ꯂꯣꯏꯅꯃꯛ ꯐꯪꯒꯅꯤ ꯍꯥꯏꯕ ꯂꯩꯇꯦ꯫ ꯑꯗꯨꯅ ꯃꯈꯣꯏꯕꯨ ꯇꯨꯡꯒꯤ ꯄꯨꯟꯁꯤꯗ ꯃꯄꯨꯡ ꯐꯥꯕ ꯃꯤꯑꯣꯏ ꯑꯃꯃꯝ ꯑꯣꯏꯍꯟꯅꯕꯒꯤ ꯄꯥꯟꯗꯝꯗ ꯍꯤꯔꯝ ꯈꯨꯗꯤꯡꯃꯛꯇ ꯍꯩꯍꯟꯗꯕ ꯌꯥꯗꯦ ꯍꯥꯏꯗꯨꯅ ꯁꯥꯏꯟꯁ, ꯑꯥꯔꯠꯁ ꯑꯃꯁꯨꯡ ꯀ꯭ꯔꯥꯐꯀꯤ ꯑꯣꯏꯕ ꯁ꯭ꯀꯨꯜ ꯑꯁꯤꯗ ꯇꯝꯂꯤꯕ ꯃꯍꯩꯔꯣꯏ ꯈꯨꯗꯤꯡꯃꯛ ꯁꯔꯨꯛ ꯌꯥꯍꯟꯗꯨꯅ ꯃꯥꯒꯤ ꯃꯥꯒꯤ ꯍꯩꯊꯣꯏ ꯁꯤꯡꯊꯣꯏꯕꯁꯤꯡ ꯑꯗꯨ ꯎꯠꯊꯣꯛꯍꯟꯅꯕ ꯃꯈꯣꯏꯒꯤ ꯄ꯭ꯂꯦꯠꯐꯣꯔꯝ ꯑꯃ ꯄꯤꯅꯕ ꯑꯃꯗꯤ ꯏꯔꯩꯄꯥꯛ ꯏꯔꯝꯗꯝ ꯑꯁꯤꯗ ꯏꯪꯅ ꯆꯤꯛꯅ ꯇꯪꯗꯨ ꯂꯩꯇꯥꯅ ꯂꯩꯅꯕ ꯂꯝꯗꯝ ꯑꯃ ꯄꯨꯔꯛꯄ ꯉꯝꯅꯕ ꯑꯦꯛꯖꯤꯕꯤꯁꯟ ꯑꯁꯤ ꯄꯥꯡꯊꯣꯛꯄꯅꯤ꯫ ꯑꯦꯛꯖꯤꯕꯤꯁꯟ ꯑꯁꯤ ꯏꯪ 2018ꯗꯒꯤ ꯄꯥꯡꯊꯣꯛꯄ ꯍꯧꯔꯛꯄꯒꯤ ꯑꯗꯨꯕꯨ ꯀꯣꯚꯤꯗꯅ ꯑꯃꯗꯤ ꯏꯪ 2023ꯗꯒꯤ ꯊꯣꯛꯂꯛꯂꯤꯕ ꯏꯔꯥꯡ ꯑꯁꯤꯅ ꯃꯔꯝ ꯑꯣꯏꯗꯨꯅ ꯑꯦꯀꯥꯗꯃꯤꯛ ꯆꯍꯤ ꯀꯌꯥ ꯄꯥꯡꯊꯣꯛꯈ꯭ꯔꯦ꯫ ꯑꯗꯨꯃꯛꯄꯨ ꯍꯟꯗꯛ ꯆꯍꯤ ꯑꯁꯤꯗ ꯏꯗꯨꯀꯦꯁꯟ ꯗꯤꯄꯥꯔꯠꯃꯦꯟꯠꯅ ꯏꯗꯨꯀꯦꯁꯟ ꯁꯦꯛꯇꯔꯗ ꯀꯣꯝꯊꯣꯛꯄ ꯈꯔ ꯂꯩꯔꯛꯄ ꯑꯁꯤꯗ ꯍꯟꯗꯛꯀꯤ ꯃꯔꯤꯔꯛ ꯁꯨꯕ ꯑꯦꯛꯖꯤꯕꯤꯁꯟ ꯑꯁꯤ ꯄꯥꯡꯊꯣꯛꯄꯅꯤ꯫ ꯑꯦꯛꯖꯤꯕꯤꯁꯟ ꯑꯁꯤꯗ ꯁꯔꯨꯛ ꯌꯥꯔꯤꯕ ꯄꯨꯝꯅꯃꯛꯄꯨꯁꯨ ꯊꯥꯒꯠꯄ ꯐꯣꯡꯗꯣꯛꯂꯗꯨꯅ ꯃꯈꯥ ꯇꯥꯔꯛꯄ ꯆꯍꯤꯁꯤꯡꯗꯁꯨ ꯍꯦꯟꯅ ꯆꯥꯎꯅ ꯑꯦꯛꯖꯤꯕꯤꯁꯟ ꯑꯁꯤ ꯄꯥꯡꯊꯣꯛꯅꯕ ꯍꯣꯠꯅꯒꯅꯤ ꯍꯥꯏꯕ ꯋꯥꯐꯝꯁꯨ ꯐꯣꯡꯗꯣꯛꯈꯤ ꯍꯥꯏꯅ ꯄꯥꯎꯁꯤꯗ ꯃꯈꯥ ꯇꯥꯔꯤ꯫ ꯑꯊꯣꯏꯕ ꯃꯤꯊꯨꯡꯂꯦꯟꯒꯤ ꯋꯥꯔꯣꯜ ꯄꯤꯔꯗꯨꯅ ꯑꯦꯟ ꯃꯣꯍꯤꯂꯥꯜꯅ ꯔꯨꯗꯥ ꯑꯦꯀꯥꯗꯃꯤꯗ ꯇꯨꯡꯗ ꯍꯧꯔꯛꯀꯗꯕ ꯑꯃꯗꯤ ꯍꯧꯔꯛꯂꯤꯕ ꯑꯉꯥꯡꯁꯤꯡꯕꯨ ꯃꯄꯨꯡ ꯐꯥꯕ ꯑꯃꯃꯝ ꯑꯣꯏꯅꯕ ꯍꯣꯠꯅꯔꯤꯕ ꯈꯣꯡꯊꯥꯡꯁꯤꯡ, ꯑꯉꯥꯡꯁꯤꯡꯗ ꯂꯩꯔꯤꯕ ꯇꯦꯂꯦꯟꯠꯁꯤꯡ ꯌꯥꯝꯅ ꯊꯥꯒꯠꯂꯗꯨꯅ ꯑꯉꯥꯡꯁꯤꯡꯒꯤꯗ ꯂꯩꯔꯤꯕ ꯃꯈꯣꯏꯒꯤ ꯀ꯭ꯔꯤꯌꯦꯇꯤꯕꯤꯇꯤ ꯑꯗꯨ ꯄꯨꯛꯅꯤꯡ ꯊꯧꯒꯠꯄꯤꯕ ꯑꯣꯏꯅ ꯑꯁꯤꯒꯨꯝꯕ ꯑꯦꯛꯖꯤꯕꯤꯁꯟ ꯁꯤꯟꯕ ꯃꯊꯧ ꯇꯥꯏ ꯍꯥꯏꯈꯤ꯫ ꯑꯦꯛꯖꯤꯕꯤꯁꯟ ꯄꯥꯡꯊꯣꯛꯄꯒꯤ ꯀꯥꯟꯅꯕ ꯀꯌꯥ ꯃꯤꯌꯥꯝꯗ ꯊꯝꯈꯤꯕꯒ ꯂꯣꯏꯅꯅ ꯃꯍꯩꯔꯣꯏꯁꯤꯡꯕꯨ ꯇꯨꯡꯗ ꯃꯄꯨꯡ ꯐꯥꯕ ꯃꯤꯑꯣꯏ ꯑꯃꯃꯝ ꯑꯣꯏꯅꯕ ꯊꯧꯅꯥ ꯍꯥꯞꯈꯤ꯫ ꯊꯧꯔꯝꯒꯤ ꯁꯔꯨꯛ ꯑꯃ ꯑꯣꯏꯅ ꯁ꯭ꯀꯨꯜ ꯑꯗꯨꯒꯤ ꯃꯍꯩꯔꯣꯏꯁꯤꯡꯅ ꯍꯥꯡꯈꯤꯕ ꯇꯣꯉꯥꯟ ꯇꯣꯉꯥꯟꯕ ꯗꯤꯄꯥꯔꯠꯃꯦꯟꯠꯀꯤ ꯁ꯭ꯇꯣꯜꯁꯤꯡꯒꯤ ꯃꯀꯣꯛ ꯃꯊꯪ ꯇꯥꯔꯕ ꯃꯍꯩꯔꯣꯏꯁꯤꯡꯗ ꯃꯅꯥ ꯃꯊꯨꯝꯁꯤꯡꯁꯨ ꯌꯦꯟꯊꯣꯛꯈꯤ꯫ ꯂꯣꯏꯅꯅ ꯃꯍꯩꯔꯣꯏꯁꯤꯡꯅ ꯅꯥꯠꯀꯤ ꯑꯣꯏꯕ ꯏꯁꯩ ꯖꯒꯣꯏꯅꯆꯤꯡꯕꯁꯤꯡꯁꯨ ꯎꯠꯇꯨꯅ ꯃꯤꯌꯥꯝꯒꯤ ꯄꯨꯛꯅꯤꯡ ꯆꯤꯡꯁꯤꯟꯈꯤ ꯍꯥꯏꯅꯁꯨ ꯄꯥꯎꯁꯤꯗ ꯄꯜꯂꯤ꯫ ꯃꯈꯥ ꯆꯠꯊꯔꯛꯄ ꯑꯣꯏꯅ ꯀꯪꯂꯩꯄꯥꯛꯀꯤ ꯃꯩꯔꯥꯒꯤ ꯏꯗꯤꯇꯣꯔꯤꯌꯦꯜ ꯃꯌꯥꯝꯗ ꯊꯝꯖꯒꯦ꯫ ꯂꯥꯜ ꯂꯣꯏꯁꯤꯟꯅꯅꯕ ꯃꯅꯤꯄꯨꯔ ꯂꯩꯉꯥꯛꯅ ꯂꯧꯈꯠꯐꯝ ꯊꯣꯛꯄ ꯊꯕꯛ ꯂꯧꯈꯠꯇ꯭ꯔꯤꯕꯁꯤ ꯌꯥꯝꯅ ꯂꯥꯜꯂꯤ꯫ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤ ꯑꯗꯨꯛꯀꯤ ꯃꯇꯤꯛ ꯁꯣꯛꯆꯤꯜꯂꯕ ꯍꯥꯏꯕꯗꯨ ꯑꯣꯏꯔꯤ꯫ ꯃꯃꯥꯡ ꯆꯍꯤ ꯏꯪ 2023ꯒꯤ ꯃꯦ 3ꯗꯒꯤ ꯃꯅꯤꯄꯨꯔꯗ ꯊꯣꯛꯂꯤꯕ ꯀꯥꯡꯂꯨꯞ ꯑꯅꯤꯒꯤ ꯁꯥꯊꯤꯔꯕ ꯂꯥꯟ ꯑꯁꯤꯅ ꯃꯔꯝ ꯑꯣꯏꯗꯨꯅ ꯃꯅꯤꯄꯨꯔꯒꯤ ꯃꯤꯌꯥꯝ ꯑꯋꯥꯕꯒꯤ ꯏꯄꯥꯛꯇ ꯏꯔꯥꯛꯅꯗꯨꯅ ꯂꯩꯔꯤ꯫ ꯏꯔꯥꯛꯅꯔꯤꯕ ꯃꯤꯌꯥꯝꯕꯨ ꯃꯅꯤꯄꯨꯔ ꯂꯩꯉꯥꯛꯅ ꯀꯟꯕꯤꯕꯒꯤ ꯊꯕꯛꯇꯤ ꯄꯥꯡꯊꯣꯛꯇꯅ ꯑꯗꯨꯃꯛ ꯂꯩꯔꯤ꯫ ꯃꯁꯤ ꯌꯥꯝꯅ ꯂꯥꯟꯕ ꯂꯩꯉꯥꯛꯀꯤ ꯂꯤꯆꯠ ꯑꯃꯅꯤ꯫ ꯍꯧꯖꯤꯛ ꯅꯩꯅꯅꯤꯡꯉꯥꯏ ꯑꯣꯏꯔꯤꯕꯗꯤ ꯃꯅꯤꯄꯨꯔꯗ ꯊꯣꯛꯂꯤꯕ ꯀꯥꯡꯂꯨꯞ ꯑꯅꯤꯒꯤ ꯁꯥꯊꯤꯔꯕ ꯂꯥꯟ ꯑꯁꯤ ꯃꯅꯤꯄꯨꯔ ꯂꯩꯉꯥꯛ ꯑꯁꯤꯒꯤ ꯂꯩꯉꯥꯛꯂꯣꯏ ꯑꯣꯏꯔꯤꯕ MLA ꯑꯃꯗꯤ ꯃꯤꯅꯤꯁꯇꯔꯁꯤꯡ ꯑꯃꯠꯇ ꯑꯣꯏꯅ ꯄꯨꯟꯁꯤꯟꯗꯨꯅ ꯑꯄꯨꯟꯕ ꯄꯥꯡꯒꯜ ꯊꯧꯅꯥ ꯁꯥꯒꯠꯇꯨꯅ ꯍꯣꯠꯅꯕ ꯉꯝꯗ꯭ꯔꯤꯕ ꯑꯁꯤꯅꯤ꯫ ꯑꯩꯈꯣꯏꯒꯤ ꯂꯩꯉꯥꯛꯂꯣꯏꯁꯤꯡꯒꯤ ꯄꯨꯛꯆꯦꯜ ꯈꯣꯏꯖꯦꯜ ꯇꯤꯟꯅꯗꯕ, ꯑꯄꯨꯟꯕꯒꯤ ꯊꯧꯅꯥ ꯄꯥꯡꯒꯜ ꯁꯥꯒꯠꯄ ꯉꯝꯗꯕ ꯑꯁꯤ ꯏꯟꯗꯤꯌꯥ ꯂꯩꯉꯥꯛꯅ ꯃꯌꯦꯛ ꯁꯦꯡꯅ ꯈꯪꯕꯗꯒꯤ ꯃꯅꯤꯄꯨꯔꯗ ꯊꯣꯛꯂꯤꯕ ꯂꯥꯟ ꯑꯁꯤ ꯂꯣꯏꯁꯤꯟꯅꯅꯕ ꯍꯣꯠꯅꯗꯅ ꯂꯩꯔꯛꯄꯅꯤ꯫ ꯍꯧꯖꯤꯛꯁꯨ ꯑꯩꯈꯣꯏꯒꯤ ꯂꯩꯉꯥꯛꯂꯣꯏ ꯑꯣꯏꯔꯤꯕ MLA ꯑꯃꯗꯤ ꯃꯤꯅꯤꯁꯇꯔꯁꯤꯡꯒꯤ ꯃꯔꯛꯇ ꯇꯣꯈꯥꯏ ꯇꯣꯈꯥꯏ ꯇꯥꯅꯕꯒꯤ ꯃꯃꯤ ꯑꯃ ꯌꯥꯝꯅ ꯆꯥꯎꯅ ꯇꯥꯔꯤ꯫ ꯑꯗꯨꯒ ꯑꯣꯏꯔꯤꯕ ꯐꯤꯕꯝ ꯑꯁꯤꯗ ꯃꯅꯤꯄꯨꯔꯒꯤ ꯆꯤꯐ ꯃꯤꯅꯤꯁꯇꯔ ꯃꯥꯡꯖꯤꯜ ꯊꯥꯅ ꯆꯣꯡꯊꯣꯛꯇꯨꯅ MLA ꯃꯤꯅꯤꯁꯇꯔꯁꯤꯡ ꯑꯁꯤ ꯑꯃꯠꯇ ꯑꯣꯏꯅ ꯈꯣꯝꯖꯤꯟꯗꯨꯅ ꯂꯨꯆꯤꯡꯕ ꯑꯃ ꯑꯣꯏꯕꯒꯤ ꯂꯧꯐꯝ ꯊꯣꯛꯄ ꯊꯧꯗꯥꯡ ꯑꯗꯨ ꯂꯧꯕ ꯉꯝꯗꯅ ꯂꯩꯔꯤꯕꯁꯤ ꯌꯥꯝꯅ ꯂꯥꯜꯂꯤ꯫ ꯂꯩꯉꯥꯛ ꯃꯄꯨ ꯑꯣꯏꯔꯤꯕ ꯆꯤꯐ ꯃꯤꯅꯤꯁꯇꯔꯒꯤ ꯑꯁꯣꯏꯕ ꯑꯁꯤ ꯑꯩꯈꯣꯏꯒꯤ ꯑꯐꯣꯡꯕ ꯌꯦꯛꯅꯕ ꯑꯣꯏꯔꯤꯕ ꯀꯨꯀꯤ ꯇꯦꯔꯣꯔꯤꯁꯁꯤꯡꯅ ꯌꯥꯝꯅ ꯁꯦꯡꯅ ꯈꯪꯕꯗꯒꯤ ꯃꯈꯣꯏꯅ ꯂꯥꯟꯗꯥꯅꯤꯡꯕ ꯃꯇꯝꯗ ꯑꯀꯤ ꯑꯈꯪ ꯌꯥꯎꯗꯅ ꯌꯥꯝꯅ ꯂꯥꯏꯅ ꯂꯥꯟꯗꯥꯔꯛꯇꯨꯅ ꯃꯅꯤꯄꯨꯔ ꯑꯁꯤ ꯂꯩꯇꯥꯗꯕ ꯂꯝꯗꯝ ꯑꯃ ꯑꯣꯏꯍꯟꯕꯅꯤ ꯍꯥꯏꯕꯁꯤ ꯈꯪꯕ ꯆꯨꯝꯒꯅꯤ꯫ ꯌꯥꯝꯅ ꯅꯨꯡꯉꯥꯏꯇ꯭ꯔꯤꯕꯗꯤ ꯃꯅꯤꯄꯨꯔ ꯂꯩꯉꯥꯛꯅ ꯃꯁꯛ ꯂꯩꯉꯥꯛ ꯁꯥꯁꯟꯒꯤ ꯊꯕꯛ ꯃꯃꯤꯡꯇꯒꯤ ꯑꯣꯏꯅ ꯇꯧꯗꯨꯅ ꯂꯩꯕꯗꯒꯤ ꯃꯅꯤꯄꯨꯔ ꯊꯨꯒꯥꯏꯅꯕ ꯍꯣꯠꯅꯔꯛꯂꯤꯕ ꯌꯦꯛꯅꯕꯁꯤꯡ ꯑꯁꯤ ꯃꯥꯏꯊꯤꯕ ꯄꯤꯕ ꯉꯝꯗ꯭ꯔꯤꯕꯁꯤꯅꯤ꯫ ꯑꯗꯨꯅ ꯃꯦꯖꯔ ꯏꯁꯨ ꯑꯣꯏꯔꯤꯕ ꯃꯅꯤꯄꯨꯔꯗ ꯊꯣꯛꯂꯤꯕ ꯂꯥꯟ ꯑꯁꯤ ꯃꯅꯤꯄꯨꯔ ꯑꯃꯗꯤ ꯏꯟꯗꯤꯌꯥ ꯂꯩꯉꯥꯛꯅ ꯑꯃꯠꯇ ꯑꯣꯏꯅ ꯂꯣꯏꯁꯤꯟꯅꯅꯕ ꯍꯣꯠꯅꯕꯒꯤ ꯃꯍꯨꯠꯇ ꯃꯤꯍꯥꯠ ꯃꯤꯄꯨꯟꯒꯤ ꯊꯧꯗꯣꯛ ꯀꯌꯥ ꯃꯅꯤꯄꯨꯔꯗ ꯇꯣꯏꯅ ꯊꯣꯛꯍꯜꯂꯒ ꯃꯦꯖꯔ ꯏꯁꯨ ꯑꯁꯤ ꯅꯥꯊꯩꯅꯕ ꯍꯣꯠꯅꯔꯤꯕꯁꯤꯅꯤ꯫ ꯃꯁꯤꯒꯤ ꯃꯌꯦꯛ ꯁꯦꯡꯂꯕ ꯈꯨꯗꯝ ꯍꯥꯏꯕꯕꯨ ꯃꯅꯤꯄꯨꯔꯒꯤ ꯄꯨꯂꯤꯁ ꯁ꯭ꯇꯦꯁꯟ ꯇꯔꯨꯛꯅ ꯀꯣꯟꯕ ꯃꯐꯝꯗ ꯏꯟꯗꯤꯌꯥ ꯂꯩꯉꯥꯛꯅ ꯑꯐꯁꯄꯥ ꯊꯝꯖꯤꯜꯂꯛꯈꯤꯕ, ꯃꯤꯌꯥꯝꯅꯁꯨ ꯑꯐꯁꯄꯥ ꯂꯧꯊꯣꯛꯈꯤꯒꯗꯕꯅꯤ ꯍꯥꯏꯗꯨꯅ ꯑꯀꯟꯕ ꯈꯣꯡꯖꯪ ꯆꯪꯁꯤꯜꯂꯛꯄ, ꯂꯩꯃꯈꯣꯡ ꯑꯥꯔꯃꯤ ꯀꯦꯝꯞꯇ ꯊꯤꯀꯥꯒꯤ ꯊꯕꯛ ꯁꯨꯕ ꯆꯪꯈꯤꯕ ꯃꯤꯑꯣꯏ ꯑꯃꯕꯨ ꯍꯤꯡꯂꯤꯕꯔꯥ ꯁꯤꯈ꯭ꯔꯕꯔꯥ ꯍꯥꯏꯕ ꯈꯪꯍꯟꯗꯅ ꯊꯝꯕꯗꯒꯤ ꯃꯤꯌꯥꯝꯒꯤ ꯑꯆꯧꯕ ꯏꯍꯧ ꯑꯃ ꯑꯃꯨꯛ ꯁꯥꯒꯠꯂꯛꯄ, ꯃꯁꯤꯒꯤ ꯃꯃꯥꯡꯗ ꯀꯨꯀꯤꯒꯤ ꯇꯦꯔꯣꯔꯤꯁꯁꯤꯡꯅ ꯖꯤꯔꯤꯕꯥꯝꯗ ꯄꯤꯛꯂꯤꯕ ꯑꯉꯥꯡ ꯑꯍꯨꯝ ꯌꯥꯎꯅ ꯃꯤꯑꯣꯏ ꯇꯔꯨꯛ ꯐꯥꯔꯒ ꯇꯝꯊꯤꯅ ꯍꯥꯠꯇꯣꯛꯄꯤꯈꯤꯕꯒꯤ ꯑꯀꯟꯕ ꯏꯍꯧ ꯑꯃꯁꯨ ꯍꯧꯈꯤ꯫ ꯑꯁꯨꯝꯅ ꯃꯅꯤꯄꯨꯔꯗ ꯄꯥꯝꯗꯕ ꯃꯤꯍꯥꯠ ꯃꯤꯄꯨꯟ, ꯇꯝꯊꯤꯕ ꯃꯤꯍꯥꯠ ꯀꯌꯥ ꯊꯣꯛꯍꯜꯂꯒ ꯃꯤꯌꯥꯝꯒꯤ ꯏꯍꯧ ꯈꯣꯡꯖꯪ ꯑꯁꯤ ꯅꯥꯀꯜ ꯑꯃꯔꯣꯝꯗ ꯆꯠꯍꯟꯈꯤꯅꯕ ꯊꯑꯣꯏꯅ ꯁꯤꯟꯕ ꯃꯥꯜꯂꯤ꯫ ꯃꯁꯤꯅ ꯃꯅꯤꯄꯨꯔ ꯃꯤꯌꯥꯝ ꯑꯃꯠꯇ ꯑꯣꯏꯅ ꯃꯅꯤꯄꯨꯔꯒꯤ ꯑꯄꯨꯟꯕ ꯁꯛꯇꯝ ꯀꯥꯏꯕ ꯌꯥꯔꯣꯏ, ꯃꯅꯤꯄꯨꯔ ꯊꯨꯒꯥꯏꯅꯕ ꯍꯣꯠꯅꯔꯤꯕ ꯀꯨꯀꯤ ꯇꯦꯔꯣꯔꯤꯁꯁꯤꯡ ꯃꯥꯏꯊꯤꯕ ꯄꯤꯒꯗꯕꯅꯤ ꯍꯥꯏꯗꯨꯅ ꯏꯟꯗꯤꯌꯥ ꯂꯩꯉꯥꯛꯀꯤ ꯃꯊꯛꯇ ꯃꯅꯤꯄꯨꯔ ꯀꯟꯒꯗꯕꯅꯤ ꯍꯥꯏꯕꯒꯤ ꯑꯀꯟꯕ ꯏꯍꯧ ꯈꯣꯡꯖꯪ ꯑꯃꯠꯇ ꯑꯣꯏꯅ ꯁꯥꯒꯠꯇꯨꯅ ꯆꯪꯁꯤꯟꯒꯗꯕꯗꯨ ꯉꯝꯍꯟꯗꯕ ꯍꯥꯏꯕꯗꯨ ꯑꯣꯏꯔꯤ꯫ ꯃꯁꯤꯒꯤ ꯃꯊꯛꯇ ꯃꯅꯤꯄꯨꯔꯒꯤ ꯂꯩꯉꯥꯛ ꯑꯁꯤ ꯃꯃꯤꯡꯇꯒꯤ ꯑꯣꯏꯅ ꯊꯝꯂꯒ ꯂꯩꯉꯥꯛ ꯄꯥꯏꯃꯤꯟꯅꯔꯤꯕ ꯃꯤꯅꯤꯁꯇꯔ, MLAꯁꯤꯡꯒꯤ ꯃꯔꯛꯇ ꯇꯣꯈꯥꯏ ꯇꯣꯈꯥꯏ ꯇꯥꯅꯍꯟꯗꯨꯅ ꯑꯄꯨꯟꯕꯒꯤ ꯊꯧꯅꯥ ꯄꯥꯡꯒꯜ ꯁꯥꯒꯠꯇꯨꯅ ꯂꯩꯉꯥꯛꯂꯣꯏꯁꯤꯡꯅ ꯃꯔꯩꯕꯥꯛ ꯃꯅꯤꯄꯨꯔ ꯀꯟꯅꯅꯕꯒꯤ ꯂꯧꯐꯝ ꯊꯣꯛꯄ ꯑꯄꯨꯟꯕ ꯊꯧꯗꯥꯡ ꯑꯗꯨꯁꯨ ꯂꯧꯕ ꯉꯝꯗꯅꯕ ꯍꯣꯠꯅꯕꯒꯨꯝ ꯇꯧꯔꯤ꯫ ꯃꯁꯤꯃꯛꯅ ꯃꯅꯤꯄꯨꯔꯗ ꯊꯣꯛꯂꯤꯕ ꯀꯥꯡꯂꯨꯞ ꯑꯅꯤꯒꯤ ꯁꯥꯊꯤꯔꯕ ꯂꯥꯟ ꯑꯁꯤ ꯊꯥ 19 ꯆꯠꯊꯔꯛꯄꯒꯤ ꯃꯔꯝꯅꯤ꯫ ꯑꯣꯏꯔꯤꯕ ꯐꯤꯕꯝ ꯑꯁꯤꯗ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯥꯟ ꯑꯁꯤ ꯂꯣꯏꯁꯤꯟꯅꯅꯕ ꯂꯧꯈꯠꯐꯝ ꯊꯣꯛꯄ ꯊꯧꯗꯥꯡ ꯑꯗꯨ ꯉꯁꯤ ꯐꯥꯎꯕ ꯂꯧꯕꯤꯗꯅ ꯂꯩꯊꯣꯛꯂꯤ꯫ ꯃꯅꯤꯄꯨꯔꯒꯤ ꯆꯤꯐ ꯃꯤꯅꯤꯁꯇꯔꯅꯁꯨ ꯃꯥꯡꯖꯤꯜ ꯊꯥꯅ ꯆꯣꯡꯊꯣꯛꯇꯨꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯎꯅꯗꯨꯅ ꯂꯥꯟ ꯑꯁꯤ ꯂꯣꯏꯁꯤꯟꯅꯅꯕ ꯍꯣꯠꯅꯕꯤꯒꯗꯕꯅꯤ ꯍꯥꯏꯕ ꯐꯥꯎꯕ ꯍꯥꯏꯖꯕ ꯉꯝꯗꯅ ꯂꯩꯔꯤ꯫ ꯑꯁꯨꯝꯅ ꯃꯅꯤꯄꯨꯔ ꯂꯩꯉꯥꯛ ꯑꯃꯁꯨꯡ ꯏꯟꯗꯤꯌꯥ ꯂꯩꯉꯥꯛ ꯑꯅꯤꯃꯛꯅ ꯃꯅꯤꯄꯨꯔ ꯃꯤꯌꯥꯝ ꯑꯁꯤꯕꯨ ꯃꯤ ꯑꯣꯏꯅ ꯎꯗꯕ, ꯁꯥ ꯉꯥꯗꯒꯤꯁꯨ ꯍꯦꯟꯅ ꯇꯣꯟꯊꯅ ꯂꯩꯕ ꯇꯨꯃꯤꯠ ꯀꯥꯡꯒꯨꯝꯅ ꯈꯟꯗꯨꯅ ꯍꯧꯖꯤꯛ ꯃꯅꯤꯄꯨꯔ ꯃꯤꯌꯥꯝꯅ ꯃꯁꯥꯒꯤ ꯃꯔꯝꯗꯝꯗ ꯂꯝꯖꯥ ꯁꯔꯥꯒꯤ ꯄꯨꯟꯁꯤꯒꯤ ꯃꯤꯔꯦꯜ ꯂꯦꯜꯂꯛꯄꯒꯤ ꯃꯔꯝ ꯑꯣꯏꯔꯤ꯫ ꯃꯗꯨꯅ ꯍꯧꯖꯤꯛ ꯃꯅꯤꯄꯨꯔꯗ ꯇꯣꯉꯥꯟ ꯇꯣꯉꯥꯟꯕ ꯏꯔꯥꯡ ꯀꯌꯥ ꯊꯑꯣꯏꯅ ꯊꯣꯛꯅꯕ ꯁꯤꯟꯕ ꯃꯥꯟꯕ ꯊꯧꯁꯤꯜ ꯊꯧꯔꯥꯡ ꯍꯩꯕ ꯃꯤꯑꯣꯏ ꯀꯌꯥ ꯂꯩꯔꯕꯁꯨ ꯂꯩꯔꯕꯔꯥ ꯍꯥꯏꯕꯁꯤ ꯆꯤꯡꯅꯕꯅꯤ꯫ ꯃꯔꯝ ꯑꯗꯨꯅ ꯃꯅꯤꯄꯨꯔ ꯂꯩꯉꯥꯛꯂꯣꯏꯁꯤꯡꯅ ꯂꯧꯒꯗꯕ ꯊꯧꯗꯥꯡ ꯑꯁꯤ ꯃꯅꯤꯄꯨꯔ ꯊꯨꯒꯥꯏꯅꯕ ꯍꯣꯠꯅꯔꯤꯕ ꯃꯤꯑꯣꯏꯁꯤꯡ ꯃꯥꯏꯊꯤꯕ ꯄꯤꯕ ꯉꯝꯅꯕ ꯂꯧꯐꯝ ꯊꯣꯛꯄ ꯊꯧꯗꯥꯡ ꯂꯧꯕ ꯍꯥꯏꯕꯁꯤꯅꯤ ꯍꯥꯏꯕ ꯀꯪꯂꯩꯄꯥꯛꯀꯤ ꯃꯩꯔꯥꯒꯤ ꯏꯗꯤꯇꯣꯔꯤꯌꯦꯜ ꯃꯌꯥꯝꯅ ꯁ꯭ꯄꯦꯁꯦꯜ ꯀꯟꯇꯦꯟ ꯑꯃ ꯑꯣꯏꯅ ꯃꯌꯥꯝꯅ ꯊꯝꯖꯔꯤ꯫ ꯃꯈꯥ ꯆꯠꯊꯔꯛꯄ ꯑꯣꯏꯅ ꯑꯇꯣꯞꯄ ꯄꯥꯎ, ꯗꯤꯁꯑꯦꯕꯜ ꯑꯣꯏꯕꯒꯤ ꯈꯨꯗꯣꯡꯆꯥꯕ ꯑꯃꯠꯇ ꯐꯪꯗꯅ ꯃꯆꯤꯟ ꯃꯅꯥꯎ ꯑꯅꯤꯈꯛꯇꯪ ꯂꯩꯔꯝꯕ ꯎꯕꯗ MLA ꯀꯔꯝ ꯁ꯭ꯌꯥꯝ ꯑꯉꯛꯄ ꯄꯣꯛꯈ꯭ꯔꯦ꯫ ꯗꯤꯁꯑꯦꯕꯜ ꯑꯣꯏꯕꯗꯒꯤ ꯈꯨꯗꯣꯡꯆꯥꯕ ꯑꯃꯠꯇ ꯐꯪꯗꯅ ꯃꯆꯤꯟ ꯃꯅꯥꯎ ꯑꯅꯤꯈꯛꯇꯃꯛ ꯂꯩꯔꯝꯕ ꯎꯕꯗ ꯂꯪꯊꯕꯥꯜ ACꯒꯤ MLA ꯀꯔꯝ ꯁ꯭ꯌꯥꯝ ꯑꯉꯛꯄ ꯄꯣꯛꯈ꯭ꯔꯦ꯫ ꯃꯆꯤꯟ ꯃꯅꯥꯎ ꯑꯅꯤꯒꯤ ꯐꯪꯐꯝ ꯊꯣꯛꯄ ꯍꯛ ꯄꯨꯝꯅꯃꯛ ꯐꯪꯅꯕ ꯁ꯭ꯄꯥꯇꯤꯛ ꯁꯣꯁꯥꯏꯇꯤ ꯃꯅꯤꯄꯨꯔꯅ ꯍꯣꯠꯅꯒꯗꯧꯔꯤ꯫ ꯂꯪꯊꯕꯥꯜ ꯀꯦꯟꯗ꯭ꯔꯒꯤ MLA ꯀꯔꯝ ꯁ꯭ꯌꯥꯝꯅ ꯍꯥꯏꯈ꯭ꯔꯦ, ꯃꯤꯑꯣꯏꯕ ꯑꯃ ꯑꯣꯏꯅ ꯃꯤꯃꯥꯟꯅꯗ꯭ꯔꯕ ꯗꯤꯁꯑꯦꯕꯜ ꯄꯥꯔꯁꯟꯁꯤꯡꯗ ꯃꯇꯦꯡ ꯄꯥꯡꯕ ꯍꯥꯏꯕꯁꯤ ꯁꯦꯝꯕꯤꯕ ꯃꯄꯨꯅ ꯌꯥꯕ ꯊꯕꯛꯅꯤ꯫ ꯋꯥꯐꯝ ꯑꯁꯤ ꯃꯈꯥ ꯂꯩꯀꯥꯏꯗ ꯂꯩꯕ ꯄ꯭ꯔꯥꯏꯃꯥꯔꯤ ꯁ꯭ꯀꯨꯜꯗ ꯑꯣꯖꯥ ꯑꯣꯏꯔꯝꯕ ꯂꯩꯈꯤꯗ꯭ꯔꯕ ꯅꯤꯡꯊꯧꯖꯝ ꯁ꯭ꯌꯥꯝꯖꯥꯏꯒꯤ ꯃꯆꯥꯅꯨꯄꯥ ꯃꯤꯃꯥꯟꯅꯗ꯭ꯔꯕ ꯏꯟꯇꯦꯂꯦꯛꯆꯨꯑꯦꯜ ꯗꯤꯁꯑꯦꯕꯤꯂꯤꯇꯤ ꯋꯤꯛ ꯂꯣꯀꯣꯃꯣꯇꯣꯔ ꯑꯃꯗꯤ ꯆꯠꯄꯁꯨ ꯅꯤꯡꯊꯤꯅ ꯉꯝꯗ꯭ꯔꯕ ꯅꯤꯡꯊꯧꯖꯝ ꯊꯦꯝꯕꯨꯡ, ꯆꯍꯤ 45, ꯃꯍꯥꯛꯀꯤ ꯃꯅꯥꯎꯅꯨꯄꯥ ꯕꯣꯔꯗꯔ ꯂꯥꯏꯟ ꯗꯤꯁꯑꯦꯕꯤꯂꯤꯇꯤ ꯑꯣꯏꯔꯕ ꯅꯤꯡꯊꯧꯖꯝ ꯑꯄꯥꯕꯤꯗ MLA ꯀꯔꯝ ꯁ꯭ꯌꯥꯝ ꯑꯃꯗꯤ ꯁ꯭ꯄꯥꯇꯤꯛ ꯁꯣꯁꯥꯏꯇꯤ ꯑꯣꯐ ꯃꯅꯤꯄꯨꯔ ꯈꯨꯠꯁꯝꯅꯗꯨꯅ ꯗꯤꯁꯑꯦꯕꯤꯂꯤꯇꯤ ꯁꯥꯔꯇꯤꯐꯤꯀꯦꯠ ꯂꯪꯊꯕꯥꯜ ꯀꯨꯟꯖꯗ ꯂꯩꯕ ꯃꯈꯣꯏꯒꯤ ꯃꯌꯨꯝꯗ ꯉꯁꯤ ꯈꯨꯠꯁꯤꯟꯅꯕꯒꯤ ꯊꯧꯔꯝꯗ MLAꯅ ꯐꯣꯡꯗꯣꯛꯈꯤꯕꯅꯤ꯫ MLAꯅ ꯃꯈꯥ ꯇꯥꯔꯗꯨꯅ ꯇꯣꯜꯂ ꯇꯥꯔꯕ ꯑꯃꯗꯤ ꯃꯤꯃꯥꯟꯅꯗ꯭ꯔꯕꯁꯤꯡꯕꯨ ꯑꯩꯈꯣꯏꯃꯛꯅ ꯃꯇꯦꯡ ꯄꯥꯡꯕ ꯉꯝꯗ꯭ꯔꯕꯁꯨ ꯂꯩꯉꯥꯛꯀꯤ ꯃꯥꯏꯀꯩꯗꯒꯤ ꯀꯔꯤ ꯃꯇꯦꯡ ꯄꯥꯡꯕ ꯌꯥꯕꯁꯤꯡ ꯂꯩꯕꯒꯦ ꯍꯥꯏꯕꯗꯨ ꯊꯤꯗꯣꯛꯇꯨꯅ ꯃꯇꯦꯡ ꯄꯥꯡꯂꯕꯗꯤ ꯁꯦꯝꯕꯤꯕ ꯃꯄꯨꯅ ꯁꯣꯏꯗꯅ ꯃꯇꯦꯡ ꯄꯥꯡꯒꯅꯤ꯫ ꯃꯈꯣꯏꯒꯨꯝꯕ ꯗꯤꯁꯑꯦꯕꯜ ꯑꯣꯏꯔꯕꯁꯤꯡ ꯃꯇꯦꯡ ꯄꯥꯡꯅꯕ ꯀꯔꯤ ꯇꯧꯕ ꯌꯥꯕꯒꯦ ꯍꯥꯏꯕꯁꯤ ꯃꯤꯄꯨꯝ ꯈꯨꯗꯤꯡꯃꯛꯅ ꯍꯣꯠꯅꯕ ꯃꯊꯧ ꯇꯥꯏ꯫ ꯍꯟꯗꯛ ꯂꯦꯟ ꯇꯥꯗꯨꯅ ꯌꯨꯝꯒꯤ ꯁꯔꯨꯛ ꯑꯌꯥꯝꯕꯒꯤ ꯖꯤꯡꯒꯁꯤꯡ ꯑꯊꯨꯕꯗ ꯁꯦꯝꯖꯤꯜꯂꯒꯅꯤ ꯍꯥꯏꯈꯤ꯫ ꯉꯁꯤꯒꯤ ꯃꯇꯦꯡ ꯄꯥꯡꯕꯒꯤ ꯈꯣꯡꯆꯠ ꯑꯗꯨꯗ ꯁ꯭ꯄꯥꯇꯤꯛ ꯁꯣꯁꯥꯏꯇꯤ ꯑꯣꯐ ꯃꯅꯤꯄꯨꯔꯒꯤ ꯁꯦꯀ꯭ꯔꯦꯇꯔꯤ ꯂꯩꯁ꯭ꯔꯝ ꯇꯣꯀꯦꯟꯗ꯭ꯔ ꯔꯤꯀꯤꯅ ꯐꯣꯡꯗꯣꯛꯈꯤꯕꯗ, ꯏꯃꯨꯡ ꯑꯁꯤꯒꯤ ꯐꯤꯕꯝ ꯑꯁꯤ ꯎꯕꯗ ꯑꯁꯨꯛꯀꯤ ꯃꯇꯤꯛ ꯐꯤꯕꯝ ꯆꯥꯔꯝꯗ꯭ꯔꯦ꯫ ꯃꯈꯣꯏꯗ ꯑꯥꯙꯥꯔ ꯀꯥꯔꯗ ꯐꯥꯎꯕ ꯄꯤꯔꯝꯗꯕ ꯑꯁꯤꯗ ꯅꯧꯅ ꯑꯥꯙꯥꯔ ꯁꯦꯝꯗꯨꯅ ꯗꯤꯁꯑꯦꯕꯜ ꯁꯥꯔꯇꯤꯐꯤꯀꯦꯠ ꯄꯤꯗꯨꯅ ꯃꯈꯣꯏꯒꯤ ꯈꯨꯗꯣꯡꯆꯥꯕꯁꯤꯡ ꯐꯪꯅꯕ ꯍꯣꯠꯅꯕꯅꯤ꯫ ꯃꯈꯣꯏꯒꯤ ꯂꯥꯏꯕꯛ ꯐꯕ ꯑꯃꯅ ꯃꯈꯣꯏꯒꯤ ꯑꯄꯣꯛꯄꯒꯤ ꯄꯦꯟꯁꯟ ꯀꯥꯔꯗ ꯂꯩꯔꯝꯕ ꯑꯁꯤꯅ ꯃꯅꯥꯎꯅꯨꯄꯥꯅ ꯃꯌꯥꯝꯕꯒꯤ ꯃꯇꯦꯡ ꯄꯥꯡꯅꯕ ꯈꯨꯗꯣꯡꯆꯥꯕ ꯈꯔꯗꯤ ꯐꯪꯂꯒꯅꯤ꯫ ꯃꯁꯤꯗ ꯗꯤꯄꯥꯔꯠꯃꯦꯟꯠꯁꯤꯡꯅꯁꯨ ꯃꯇꯦꯡ ꯄꯥꯡꯕꯤꯌꯨ ꯍꯥꯏꯈꯤꯅꯁꯨ ꯄꯥꯎ ꯑꯁꯤꯗ ꯃꯈꯥ ꯇꯥꯔꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯏꯟꯇꯔꯅꯦꯁꯅꯦꯜ ꯇꯦꯁꯇꯤꯡ ꯋꯤꯛ 2024 ꯄꯥꯡꯊꯣꯛꯈ꯭ꯔꯦ꯫ ꯔꯤꯖꯅꯦꯜ ꯏꯟꯁꯇꯤꯇ꯭ꯌꯨꯠ ꯑꯣꯐ ꯃꯦꯗꯤꯀꯦꯜ ꯁꯥꯏꯟꯁꯦꯁ, ꯔꯤꯝꯁꯀꯤ ꯁꯥꯏꯀꯦꯇ꯭ꯔꯤꯛꯁ department, Community Network for Empowerment, National Viral Hepatitis Control Program ꯑꯃꯗꯤ ꯃꯅꯤꯄꯨꯔ ꯑꯦꯗꯁ ꯀꯟꯇ꯭ꯔꯣꯜ ꯁꯣꯁꯥꯏꯇꯤꯒ ꯈꯨꯠꯁꯝꯅꯅ ꯁꯤꯟꯗꯨꯅ ꯔꯤꯝꯁꯀꯤ ꯃꯦꯊꯥꯗꯣꯟ ꯃꯦꯟꯇꯦꯅꯦꯟꯁ ꯊꯦꯔꯥꯄꯤ ꯁꯦꯟꯇꯔꯗ ꯏꯟꯇꯔꯅꯦꯁꯅꯦꯜ ꯇꯦꯁꯇꯤꯡ ꯋꯤꯛ 2024 ꯄꯥꯡꯊꯣꯛꯈ꯭ꯔꯦ꯫ ꯊꯧꯔꯝ ꯑꯗꯨꯒ ꯃꯔꯤ ꯂꯩꯅꯅ ꯔꯤꯝꯁꯀꯤ ꯗꯤꯄꯥꯔꯠꯃꯦꯟꯠ ꯑꯣꯐ ꯁꯥꯏꯀꯦꯇ꯭ꯔꯤꯛꯁꯀꯤ ꯍꯦꯗ ꯗꯣꯛꯇꯔ S ꯒꯣꯖꯦꯟꯗ꯭ꯔꯣꯅ ꯍꯥꯏ, ꯍꯛꯁꯦꯜꯒꯤ ꯃꯇꯥꯡꯗ ꯏꯟꯇꯔꯅꯦꯁꯅꯦꯜ ꯇꯦꯁꯇꯤꯡ ꯋꯤꯛ ꯑꯩꯈꯣꯏ ꯈꯨꯗꯤꯡꯃꯛꯀꯤ ꯊꯧꯗꯥꯡꯁꯤꯡ ꯑꯗꯨ ꯅꯧꯍꯧꯅꯅ ꯅꯤꯡꯁꯤꯡꯍꯜꯂꯤ꯫ ꯃꯇꯝ ꯆꯥꯅ ꯇꯦꯁꯇꯤꯡ ꯇꯧꯗꯨꯅ ꯉꯟꯅ ꯂꯥꯏꯅꯥ ꯀꯌꯥ ꯈꯪꯗꯣꯛꯍꯧꯕꯅ ꯃꯤꯑꯣꯏ ꯀꯌꯥꯒꯤ ꯄꯨꯟꯁꯤ ꯀꯟꯕ ꯉꯝꯒꯅꯤ ꯍꯥꯏꯈꯤ꯫ ꯅꯥꯀꯜ ꯑꯃꯔꯣꯝꯗ ꯀꯣꯟꯒꯤ ꯄ꯭ꯔꯁꯤꯗꯦꯟꯠ R.K. ꯅꯤꯂꯤꯀꯥꯟꯇꯅ ꯍꯥꯏ, ꯏꯟꯇꯔꯅꯦꯁꯅꯦꯜ ꯇꯦꯁꯇꯤꯡ ꯋꯤꯛ ꯑꯁꯤ ꯍꯦꯄꯥꯇꯥꯏꯇꯤꯁ B, C ꯑꯃꯗꯤ HIVꯒ ꯂꯣꯏꯅꯅ ꯍꯤꯡꯂꯤꯕꯁꯤꯡ ꯃꯇꯝ ꯆꯥꯅ ꯈꯪꯗꯣꯛꯇꯨꯅ ꯂꯥꯌꯦꯡ ꯆꯠꯊꯅꯕꯒꯤ ꯄꯥꯟꯗꯝꯗ ꯄꯥꯡꯊꯣꯛꯄꯅꯤ꯫ ꯆꯌꯣꯜ ꯑꯁꯤꯒꯤ ꯃꯅꯨꯡꯗ ꯇꯣꯉꯥꯟ ꯇꯣꯉꯥꯟꯕ ꯃꯐꯝ ꯀꯌꯥꯗꯁꯨ ꯇꯦꯁ ꯇꯧꯕꯒꯤ ꯊꯕꯛ ꯑꯁꯤ ꯆꯠꯊꯔꯤ꯫ NVHCP ꯑꯃꯁꯨꯡ NSACSꯅ ꯇꯦꯁꯇꯤꯡ ꯀꯤꯠ, ꯗꯥꯏꯒꯅꯣꯁꯇꯤꯛ ꯇꯨꯜ ꯑꯃꯗꯤ ꯇ꯭ꯔꯤꯠꯃꯦꯟꯠ ꯔꯤꯁꯣꯔꯁ ꯀꯌꯥ ꯃꯇꯦꯡ ꯄꯥꯡꯂꯛꯄ ꯑꯗꯨꯅ ꯇꯦꯁꯇꯤꯡ ꯋꯤꯛ ꯑꯁꯤ ꯃꯥꯏ ꯄꯥꯛꯅ ꯄꯥꯡꯊꯣꯛꯄ ꯉꯝꯂꯤꯕꯅꯤ ꯍꯥꯏꯈꯤ ꯍꯥꯏꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯗꯣ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫